mayambu ahan muktada warina chumgi maikidagi ikok no nataram nukshari haujik tabirasi aikona pujarakpa warida mahigi puriki kunmari suba tangka ngasi kitangaksidana warisina amuk kari kamdoriba habado mayam punamangna wari asi punna taminarasi tabirasi mahigi puriki kunmari suba tangka ngarang tangka adugi makha chatarak matamdani maiba manaw nupa phaibo aduna binoida kungkungi mama adubu thawai logadabani hatkadabani harak matam sida binoi se kokchau bikai adubu tasengmadi migup asida mahagna nupi yedo kungkungi mama ni habadi khangchu khangdri magi yum lekai su chapchan khangdaba matangni hairam libu wa adusu mamutana sengna haramabudi natri maiba manaw nupa se thoroklaba tungda magi masindagi yamna sonki hadamukti pangthokadoriba tawgadoriba thabase soidanamaki mai pakni habagi wakhalsu मान खनकी असोमदा बोल सानफमदा मखोय पुन्ना बोल तमली बिनोयसु मागे थबकसिंग लोसिनबि याबा लोसिली अदुगा मखोयगी बोल सानबदो येंगी हादुन अमुखना मागसे लाए बिनोयसे अतै कना मत नते खुल्लसिगी माइबनी खुल्लसिदा अदुम खरा ममिंग चलबा माइबनी कुंकुं खोयना बोल सानबा लालेबा लंबसिगिनी माग कुंकुं खोयना बोल सानबसे अदुम मखाताना येंगली हजुक फाउबा कुंकुंग माही हाई कुंकुंग से मागी मसादा माही यावे हाबदी बिनोयना खंगबसु ngamne बोल से मागने यामना थवाई ताना कुंकुंग अमदी मैनोना सेलबा मोंग मतौसिंग सिबु येंगली मैनोदी माही यावदबनिना सेना मतमदा मित थुंबा हाबदु ओइदे कुंकुंग सेलकपा मागी सानबगी मोंग मतौसि उबदा माइबसे असुकी मतिक पेलमी नुंगसु नुंगाइरमी कुंकुंगसु बोल अदुम चेलंबदगी माइबदुना बोल सानबसे येंगे हाबा खंगबदगी माइबदुगी मित थुमा लगे मतागु मानसु मोंग मरिन ताना बोलसे फजना सानरमी असुमना नुथिंगी मतम से लोसिलबदा नुमिदांग वरम ममसिलकपा तंजा हाबदु रखे मखोयसु बोल सानबा लोसिलसे हादुना लोसिली ngasi tambigedaba मखोयगी सात्रसिंग तैसु लोइना लोसिलमी मतम सिदा कुंकुंगसे माइबसिगी मनाकतम चलए कुंकुंगना मनाकतु हेक योरबदा माइबसिना पेनबदगी वायम नरमी इबुंगो नंगी बोल मसाना सिकुंबदी अइद पुसिद उद्रे कन्न होनो लमदम मसिगी मुचत पुरुकनबसु होनो मीनबदी खर खर हाइने बोल सानबगी ओजा अमा लाए यामना हे हाबदो अइदी हानदि उबनते ngasi nangi sanaba mong matawsi ubada aide pungpen pele kungkungsu nokphet tawna binoyna hairba wasida khomi kungkungdi mana sanaliba waridi atop warini kungkungna wari marak thalli aduga mana wahri ngasai ki anabadabu kamai tokhrage kari pau tage binoy kungkungna sariba wari tuda manhare ibungo madugi maramda thoine hena khalluda masi taraga नखोयगे नसादा अकीब थुकद्र फाउनबनी हजिक्ति अइना पुना ngakpi senbigani नखोयना बोल सानबगी मफम मसिदा तुम्बा मतमदसु अकी खंगथुदप थोक्तनबा अइना पुना सेनगनी करिगे बाखलिबनो करिगे किरिबनो हादुना मान वारे कुंकुंगना सारिबु वारिसे माकी वाखलदना कीबे हेनबदगी सारिब्रा हादुना खनमनी कुंकुंगना खनलिबना मखाताना खुल्लसिदा करि थोए मखोयदि हाना खुल्लसिगी मीनी अतोपा साथीबा अकीब थौदोक थोकप्रा हादुना खनिंगबदगी मान हांगलिबनी बिनोयनदी माबा कीखिनि हादुना हांदना थेमजिनबिरि वरी खरा साने मतमसे अदुम बमसिले ममानबा मैनोना लोसिलसिला ओ इरु माइथा जनब तौसिलाव हादुना कोरे कुंकुंगसु मैनोना कोरकपदगी लागे हादुना खुमखि मतमसे ममसिलगले मी खरा लापना लाकपसु उरक्तबा मतमनि लंबी मयादा पोस्ट मई थानबसु क्या कना तौदे मैसु लाक्तबनि यामा नम्मी बिनोयनसु अदुदि चंख्रो नमानबसिंगना कौरे ऐसु हयेंग थबम चकदब लै हारे मतम असिदा कुंकुंगदि खंगदबनिना करि थबुनो लाइखरुम चकदबरा मतम असिदा बिनोयन खुमे हे लाइखरुम थबक नतेदा अतोप खुल्लमर चकदबनि करिगुम थबक खरा पांथोकदबनि कुंकुंगना ओजा ऐसु खंब यारोइद्रा हाय मतम असिदा बिनोयना आई कोना हायगे थबक तुम माइ पाकलब तुंगदा अइना लाकन हायगे असुमना वरी सारिङै मम्मनगु मम्मने मतम असिदा मखोय नुपा मचा पुंगोक चरक अनि खंगनि
ꯃꯈꯣꯏꯁꯦ ꯁꯥꯏꯀꯜ ꯊꯧꯔꯒ ꯂꯥꯛꯄꯅꯤ ꯑꯗꯨꯕꯨ ꯁꯥꯏꯀꯜ ꯑꯁꯤ ꯂꯪꯊꯣꯛꯂꯝꯂꯒ ꯏꯃꯥ ꯂꯥꯎꯗꯨꯅ ꯀꯟꯅ ꯆꯦꯜꯂꯛꯏ ꯃꯁꯤꯒꯤ ꯆꯦꯜꯂꯛꯄꯁꯤ ꯀꯨꯡꯀꯨꯡ ꯑꯃꯗꯤ ꯕꯤꯅꯣꯏꯅ ꯎꯔꯝꯃꯤ ꯃꯈꯣꯏꯅ ꯉꯥꯏꯈꯣ ꯍꯥꯏꯗꯨꯅ ꯑꯉꯥꯡ ꯑꯅꯤꯁꯤ ꯐꯥꯔꯦ ꯀꯔꯤꯒꯤꯅꯣ ꯍꯪꯉꯤ ꯃꯈꯣꯏꯅ ꯂꯥꯎꯔꯒ ꯆꯦꯜꯂꯛꯂꯤꯕꯁꯤꯗꯤ ꯑꯇꯩ ꯃꯔꯝ ꯑꯃꯇ ꯅꯠꯂꯝꯗꯦ ꯇꯝꯐꯥ ꯍꯥꯏꯔꯤꯕ ꯅꯨꯄꯤꯗꯨꯒꯤ ꯊꯋꯥꯏꯁꯦ ꯃꯈꯣꯏꯒꯤ ꯂꯩꯔꯛ ꯃꯆꯤꯜ ꯑꯗꯨꯒꯤ ꯋꯥ ꯃꯈꯣꯡꯗ ꯂꯩꯔꯕꯖꯥꯠꯅꯤ ꯃꯁꯤꯗꯒꯤ ꯃꯥꯅ ꯃꯊꯤ ꯐꯣꯡꯂꯛꯄ ꯃꯥꯅ ꯇꯝꯅꯕꯅ ꯆꯤꯡꯕ ꯇꯧꯔꯛꯄꯗꯒꯤ ꯋꯥꯅ ꯆꯤꯡꯕ ꯍꯥꯏꯔꯛꯄ ꯃꯐꯝ ꯑꯗꯨꯗ ꯃꯤꯁꯨ ꯂꯩꯇꯅ ꯀꯔꯤꯅ ꯆꯨꯔꯣꯛ ꯆꯥꯛ ꯂꯥꯎꯔꯛꯄꯗꯒꯤ ꯑꯉꯥꯡꯁꯤꯡ ꯑꯗꯨ ꯀꯤꯗꯨꯅ ꯆꯦꯜꯂꯛꯄꯅꯤ ꯃꯗꯨꯒꯤ ꯋꯥꯔꯤꯁꯤꯡ ꯑꯗꯨ ꯃꯈꯣꯏꯗꯤ ꯈꯪꯗꯕꯗꯒꯤ ꯋꯥ ꯃꯈꯣꯡꯅ ꯇꯝꯅ ꯍꯧꯏ ꯍꯥꯏꯗꯨꯅ ꯀꯤꯅ ꯇꯝꯃꯤ ꯄꯥꯎꯗꯨ ꯇꯥꯕꯗ ꯕꯤꯅꯣꯏꯅ ꯋꯥ ꯃꯈꯣꯡ ꯀꯅꯥꯒꯤ ꯋꯥ ꯃꯈꯣꯡ ꯃꯇꯝ ꯑꯁꯤꯗ ꯑꯉꯥꯡꯁꯤꯡ ꯑꯗꯨꯅ ꯍꯥꯏꯔꯤ ꯏꯅꯦ ꯃꯦꯝꯆꯥ ꯃꯈꯣꯏꯒꯤ ꯊꯣꯡꯒꯥꯟꯗꯣ ꯍꯥꯏ ꯃꯦꯝꯆꯥꯗꯤ ꯇꯝꯐꯥꯒꯤ ꯃꯃꯥꯅꯤ ꯃꯗꯨ ꯍꯥꯏꯔꯛꯄꯗꯗꯤ ꯕꯤꯅꯣꯏꯁꯦ ꯀꯔꯝ ꯇꯧꯔꯛꯏꯕ ꯍꯥꯏꯗꯨꯅ ꯈꯪꯅꯤꯡꯕꯗꯒꯤ ꯋꯥꯁꯤꯡ ꯑꯗꯨ ꯍꯪꯉꯤ ꯃꯇꯝ ꯑꯁꯤꯗ ꯋꯥ ꯃꯈꯣꯡꯗꯒꯤ ꯃꯤ ꯂꯩꯕꯗꯧꯅ ꯍꯥꯏꯔꯛꯄ ꯅꯣꯝꯂꯛꯄ ꯑꯗꯨꯒ ꯃꯤ ꯆꯠꯈꯤꯕꯒꯤ ꯃꯈꯣꯜꯁꯤꯡ ꯃꯗꯨꯁꯤꯡ ꯑꯗꯨ ꯂꯣꯏꯅ ꯇꯝꯂꯝꯃꯤ ꯍꯥꯏꯔꯝꯃꯤ ꯕꯤꯅꯣꯏꯁꯨ ꯋꯥꯈꯜ ꯈꯜꯂꯤ ꯀꯔꯤꯅꯣꯅꯦ ꯃꯁꯤꯒꯤ ꯇꯝꯐꯥ ꯍꯥꯏꯔꯤꯕ ꯅꯨꯄꯤꯁꯤꯒꯤ ꯊꯋꯥꯏꯁꯦ ꯀꯔꯝꯕ ꯇꯥꯟꯊꯣꯛꯀꯅꯤ ꯀꯔꯝꯕ ꯆꯠꯍꯟꯒꯅꯤ ꯍꯥꯏꯗꯨꯅ ꯃꯍꯥꯛꯁꯦ ꯉꯥꯏꯍꯥꯛꯇꯪ ꯋꯥꯈꯜ ꯈꯜꯂꯤ ꯉꯥꯏꯍꯥꯛꯇꯪ ꯃꯪꯉꯤ ꯀꯨꯡꯀꯨꯡꯗꯤ ꯕꯤꯅꯣꯏꯅ ꯑꯗꯨꯝꯅ ꯃꯊꯥ ꯁꯥꯔꯤꯕ ꯃꯪꯂꯤꯕꯁꯦ ꯃꯥꯁꯨ ꯈꯪꯉꯤ ꯈꯪꯗꯕ ꯁꯥꯗꯨꯅ ꯑꯣꯖꯥ ꯀꯩꯗꯧꯔꯒꯦ ꯀꯔꯤ ꯍꯥꯏꯅꯣ ꯀꯅꯥꯅꯣ ꯇꯝꯅꯩ ꯍꯥꯏꯔꯤꯁꯤꯕꯣ ꯃꯁꯤꯗ ꯕꯤꯅꯣꯏꯅ ꯉꯁꯥꯏ ꯅꯨꯄꯤ ꯑꯍꯜ ꯑꯃꯈꯛ ꯌꯦꯡꯉꯨꯕꯗꯣ ꯃꯥꯒꯤ ꯃꯆꯥꯅꯨꯄꯤ ꯑꯃ ꯑꯩꯅ ꯋꯥꯔꯤ ꯂꯤꯈꯤꯕꯗꯣ ꯑꯗꯨꯒꯤ ꯅꯨꯄꯤꯗꯨꯅꯤ ꯀꯨꯡꯀꯨꯡꯁꯨ ꯇꯝꯅ ꯈꯨꯝꯃꯤ ꯃꯁꯤꯗꯒꯤ ꯕꯤꯅꯣꯏꯅ ꯑꯩ ꯊꯤꯛ ꯇꯧꯒꯦ ꯌꯦꯡꯉꯨ ꯍꯥꯏ ꯑꯉꯥꯡꯁꯤꯡ ꯑꯗꯨꯗ ꯕꯤꯅꯣꯏꯅ ꯑꯃꯨꯛ ꯑꯣꯟꯁꯤꯜꯂꯒ ꯅꯈꯣꯏꯒꯤ ꯁꯥꯏꯀꯜꯗꯣ ꯑꯩ ꯄꯨꯕꯤꯔꯛꯑꯒꯦ ꯅꯈꯣꯏ ꯅꯌꯨꯝ ꯌꯧꯅꯕ ꯆꯦꯜꯂꯨ ꯍꯥꯏ ꯑꯉꯥꯡꯁꯤꯡ ꯑꯗꯨ ꯀꯤꯕꯗꯒꯤ ꯃꯌꯨꯝ ꯌꯧꯅꯕ ꯀꯟꯅ ꯆꯦꯟꯅꯈꯤ ꯕꯤꯅꯣꯏꯅ ꯏꯕꯨꯡꯉꯣ ꯅꯪ ꯉꯥꯛꯇꯪ ꯂꯩꯔꯝꯃꯨꯀꯣ ꯑꯗꯣ ꯅꯪ ꯑꯇꯣꯞꯄ ꯀꯅꯥꯗꯗꯤ ꯋꯥꯔꯤ ꯂꯤꯒꯅꯨ ꯀꯔꯤꯃꯠꯇ ꯍꯥꯏꯒꯅꯨ ꯑꯩꯅ ꯐꯅꯕ ꯌꯦꯡꯒꯅꯤ ꯑꯁꯨꯝꯅ ꯍꯥꯏꯔꯒ ꯕꯤꯅꯣꯏꯁꯦ ꯉꯁꯥꯏꯒꯤ ꯋꯥꯔꯛ ꯃꯈꯣꯡ ꯃꯌꯥꯗꯨꯗ ꯇꯝꯐꯥꯒꯤ ꯊꯋꯥꯏ ꯊꯣꯛꯂꯤꯕꯁꯦ ꯂꯣꯏꯁꯤꯟꯅꯕ ꯍꯣꯠꯅꯔꯛꯏ ꯃꯍꯥꯛ ꯁꯥꯏꯀꯜ ꯑꯗꯨ ꯂꯧꯕ ꯂꯥꯛꯏ ꯃꯇꯣꯝꯇ ꯂꯥꯛꯄꯅꯤ ꯀꯨꯡꯀꯨꯡꯁꯨ ꯃꯥꯒꯤ ꯃꯇꯨꯡ ꯏꯅꯤꯡꯉꯤ ꯆꯠꯅꯤꯡꯉꯤ ꯌꯦꯡꯅꯤꯡꯉꯤ ꯑꯗꯨꯕꯨ ꯆꯠꯇ꯭ꯔꯦ ꯃꯇꯝ ꯑꯁꯦ ꯃꯝꯁꯤꯜꯂꯛꯏ ꯂꯩꯔꯛ ꯑꯁꯤꯗ ꯃꯤꯁꯨ ꯀꯅꯥꯝꯇ ꯆꯠꯅꯗ꯭ꯔꯦ ꯋꯥꯔꯛ ꯃꯈꯣꯡ ꯃꯌꯥꯗꯨꯗ ꯁꯥꯏꯀꯜꯗꯨ ꯇꯥꯔꯤꯕꯗꯣ ꯕꯤꯅꯣꯏꯅ ꯇꯞꯅ ꯆꯤꯡꯈꯠꯂꯤ ꯕꯤꯅꯣꯏ ꯁꯥꯏꯀꯜꯗꯨ ꯆꯤꯡꯈꯠꯂꯕ ꯇꯨꯡꯗ ꯑꯀꯣꯏꯕꯗ ꯃꯥꯅ ꯀꯨꯌꯦꯡ ꯌꯦꯡꯉꯤ ꯁꯥꯅꯤꯡꯁꯣꯝ ꯂꯩꯔꯤꯕꯁꯦ ꯑꯗꯨꯝ ꯃꯥꯅ ꯈꯪꯂꯔꯦ ꯎꯔꯔꯦ ꯉꯁꯥꯏ ꯅꯨꯡꯊꯤꯟꯒꯤ ꯃꯇꯝꯗꯨꯗ ꯑꯀꯤꯕ ꯊꯧꯗꯣꯛ ꯈꯔ ꯊꯣꯛꯈꯤꯕꯁꯤꯅ ꯂꯩꯔꯛ ꯑꯁꯤꯗ ꯃꯤ ꯊꯣꯛꯄ ꯀꯤꯅꯕꯅꯤ ꯑꯁꯨꯝꯅ ꯃꯍꯥꯛꯅ ꯁꯧ ꯃꯗꯨ ꯂꯩ ꯈꯪꯕꯗꯒꯤ ꯁꯥꯏꯀꯜ ꯑꯁꯤ ꯏꯜꯂꯗꯨꯅ ꯌꯨꯝ ꯇꯝꯅ ꯆꯠꯀꯦ ꯇꯧꯕ ꯃꯇꯝꯅꯤ ꯃꯁꯤꯒꯤ ꯇꯥꯟꯖꯥ ꯑꯁꯤꯗ ꯃꯥꯒꯤ ꯍꯦꯛ ꯇꯨꯡꯃꯛꯇꯗ ꯍꯧꯔꯤꯕ ꯋꯥ ꯑꯃꯈꯛ ꯃꯈꯣꯜ ꯑꯁꯤ ꯑꯀꯤꯕꯒꯤ ꯃꯑꯣꯡꯗ ꯀꯦ ꯑꯗꯨꯝ ꯇꯧꯔꯛꯏ ꯅꯨꯡꯁꯤꯠ ꯁꯤꯠꯄꯒꯤ ꯋꯥ ꯑꯅꯤ ꯇꯛꯈꯥꯏꯅꯕꯒꯤ ꯂꯣꯟꯁꯤꯟꯅꯕꯒꯤ ꯂꯥꯎꯕ ꯃꯈꯣꯜ ꯑꯗꯨꯃꯛꯅꯤ ꯊꯣꯛꯂꯤꯕ ꯃꯈꯣꯟꯗꯨ ꯇꯥꯕꯗ ꯕꯤꯅꯣꯏ ꯆꯞ ꯂꯦꯞꯄꯤ ꯑꯗꯨꯒ ꯑꯣꯟꯊꯣꯔꯛꯄ ꯃꯇꯝꯗꯗꯤ ꯕꯤꯅꯣꯏꯒꯤ ꯍꯦꯛ ꯇꯨꯡꯃꯛꯇꯗꯤ ꯌꯥꯝꯅ ꯅꯛꯅ ꯁꯛꯇꯝ ꯑꯁꯤ ꯄꯥꯏꯔꯒ ꯃꯉꯣꯟꯗ ꯃꯤꯠ ꯈꯥꯅ ꯌꯦꯡꯂꯤꯕꯁꯤ ꯕꯤꯅꯣꯏ ꯎꯔꯝꯃꯤ ꯕꯤꯅꯣꯏ ꯇꯥꯟꯖꯥ ꯑꯁꯤ ꯁꯥꯏꯀꯜ ꯑꯗꯨ ꯄꯥꯏꯅ ꯍꯥꯏꯗꯨꯅ ꯈꯪꯂꯒ ꯄꯥꯏꯊꯣꯛꯏ ꯃꯇꯝ ꯑꯁꯤꯗ ꯇꯝꯐꯥ ꯃꯉꯣꯟꯗ ꯋꯥꯗꯤ ꯀꯔꯤꯃꯠꯇ ꯉꯥꯡꯗꯦ ꯃꯃꯤꯠ ꯑꯁꯤꯗꯤ ꯁꯪꯇ꯭ꯔꯤꯛ ꯌꯦꯡꯂꯒ ꯂꯩꯔꯤ ꯕꯤꯅꯣꯏꯅ ꯇꯝꯐꯥꯗ ꯑꯣꯟꯁꯤꯜꯂꯒ ꯅꯍꯥꯛꯇꯤ ꯁꯤꯗꯃꯨꯛ ꯀꯔꯤꯒꯦ ꯅꯍꯥꯛꯄꯨ ꯆꯠꯈ꯭ꯔꯕꯗꯥꯏꯅꯦ ꯅꯍꯥꯛ ꯆꯠꯂꯣ ꯃꯤꯔꯝꯂꯦꯟ ꯑꯁꯤꯗ ꯅꯍꯥꯛ ꯂꯩꯒꯅꯨ ꯅꯍꯥꯛꯀꯤ ꯊꯋꯥꯏ ꯑꯁꯤ ꯑꯋꯥꯕ ꯅꯪꯒꯅꯤ ꯅꯍꯥꯛ ꯑꯋꯥꯕ ꯇꯥꯒꯅꯤ ꯅꯪ ꯆꯠꯂꯣ ꯍꯥꯏꯗꯨꯅ ꯌꯥꯝꯅ ꯇꯣꯏꯅ ꯍꯥꯏꯔꯝꯃꯤ ꯇꯝꯐꯥ ꯁꯨꯡꯌꯥ ꯌꯥꯗꯦ ꯑꯩꯒꯤ ꯏꯃꯥꯕꯨ ꯑꯩꯅ ꯄꯨꯒꯅꯤ ꯃꯍꯥꯛ ꯄꯨꯕꯒꯤ ꯃꯇꯝ ꯌꯧꯔꯦ ꯑꯩ ꯃꯥ ꯄꯨꯗꯅꯗꯤ ꯆꯠꯂꯣꯏ ꯍꯥꯏꯔꯛꯏ ꯕꯤꯅꯣꯏꯅ ꯃꯗꯨ ꯇꯧꯒꯅꯨ ꯅꯍꯥꯛꯀꯤ ꯅꯃꯥꯕꯨ ꯅꯪꯅ ꯄꯨꯕꯒꯤ ꯃꯇꯝ ꯋꯥꯠꯂꯤ ꯅꯍꯥꯛꯅ ꯀꯔꯤꯒꯨꯝꯕ ꯌꯥꯗꯕ ꯇꯥꯔꯒꯗꯤ ꯅꯍꯥꯛꯄꯨ ꯑꯋꯥꯕ ꯄꯤꯒꯅꯤ ꯈꯪꯉꯨ ꯅꯍꯥꯛ ꯑꯩ ꯀꯌꯥꯝ ꯁꯥꯊꯤ ꯍꯥꯏꯕꯁꯤ ꯈꯪꯗ ꯃꯥꯜꯂꯦ ꯅꯍꯥꯛ ꯌꯥꯝꯅ ꯊꯨꯅ ꯆꯠꯂꯣ ꯕꯤꯅꯣꯏꯁꯨ ꯋꯥꯇꯅꯤ ꯍꯥꯏꯖꯔꯤꯕ ꯃꯥꯁꯦ ꯑꯀꯤꯕꯗꯤ ꯐꯥꯎꯏ ꯋꯥ ꯉꯥꯡꯕ ꯈꯨꯗꯤꯡꯒꯤ ꯃꯥꯒꯤ ꯃꯁꯥꯁꯦ ꯑꯗꯨꯝ ꯃꯍꯩ ꯈꯔ ꯁꯣꯜꯂꯒ ꯅꯥꯊꯖꯩ ꯊꯋꯥꯏ ꯑꯁꯤꯅ ꯃꯉꯣꯟꯗ ꯍꯦꯟꯖꯤꯜꯂꯛꯄ ꯉꯝꯗꯅꯕ ꯇꯧꯔꯤꯕꯅꯤ ꯑꯁꯨꯝꯅ ꯊꯋꯥꯏ ꯑꯁꯤ ꯃꯥꯅ ꯇꯥꯅꯕ ꯌꯥꯝꯅ ꯀꯟꯅ ꯍꯣꯠꯅꯩ ꯑꯗꯨꯕꯨ ꯆꯠꯂꯣ ꯍꯥꯏꯕꯗꯤ ꯁꯨꯡꯌꯥ ꯍꯦꯛ ꯌꯥꯗ꯭ꯔꯦ ꯃꯁꯤꯗꯒꯤ ꯕꯤꯅꯣꯏꯁꯦ ꯃꯥꯒꯤ ꯄꯣꯠꯆꯩꯁꯤꯡꯁꯨ ꯂꯩꯍꯧꯕꯅꯤꯅ ꯄꯣꯠꯆꯩꯁꯤꯡ ꯑꯁꯤ ꯌꯥꯎꯗ꯭ꯔꯕꯗꯤ
ꯐꯔꯛ ꯇꯥꯔꯒꯅꯤ ꯈꯟꯕꯗꯒꯤ ꯁꯥꯏꯀꯜ ꯑꯁꯤ ꯃꯥꯅ ꯇꯞꯅ ꯇꯞꯅ ꯏꯜꯂꯒ ꯂꯪꯒꯅꯨꯀꯣ ꯅꯪ ꯂꯩꯔꯝꯒꯅꯨꯀꯣ ꯍꯥꯏꯗꯨꯅ ꯍꯥꯏ ꯑꯁꯨꯝꯅ ꯁꯥꯏꯀꯜ ꯑꯁꯤ ꯃꯥꯅ ꯈꯣꯟꯅꯦꯠ ꯑꯁꯤ ꯑꯣꯠꯇꯨꯅ ꯇꯞꯅ ꯇꯞꯅ ꯊꯧꯔꯒ ꯂꯥꯛꯄ ꯃꯇꯝꯗꯅꯤ ꯇꯝꯐꯥꯒꯤ ꯊꯋꯥꯏ ꯑꯁꯤꯗꯤ ꯑꯗꯨꯃꯛ ꯄꯥꯏꯔꯗꯨꯅ ꯃꯥꯒꯤ ꯃꯇꯨꯡ ꯏꯜꯂꯒ ꯂꯥꯛꯑꯝꯃꯤ ꯕꯤꯅꯣꯏꯁꯦ ꯂꯩꯍꯧꯔ ꯃꯥꯜꯂꯦ ꯍꯥꯏꯕꯒꯤ ꯋꯥꯈꯟꯗ ꯑꯣ ꯃꯁꯤꯒꯤ ꯊꯋꯥꯏꯁꯦ ꯃꯁꯤ ꯀꯔꯥ ꯑꯃ ꯍꯦꯟꯗꯣꯔꯦ ꯑꯩꯒꯤ ꯄꯣꯠꯆꯩꯁꯤꯡ ꯑꯗꯨ ꯌꯥꯎꯗ꯭ꯔꯕꯗꯤ ꯃꯥꯁꯦ ꯑꯩꯉꯣꯟꯗ ꯍꯦꯟꯒꯗꯣꯔꯦ ꯌꯨꯝ ꯍꯦꯛ ꯌꯧꯕꯒ ꯑꯩꯅ ꯀꯩꯗꯧꯒꯤ ꯌꯦꯡꯉꯣ ꯍꯥꯏꯗꯨꯅ ꯃꯥꯁꯦ ꯁꯥꯏꯀꯜ ꯊꯧꯅ ꯊꯧꯅ ꯃꯥꯒꯤ ꯃꯆꯤꯟꯗꯒꯤ ꯁꯣꯟꯕꯅꯤ ꯇꯨꯡꯗ ꯂꯥꯛꯏ ꯍꯥꯏꯕꯗꯤ ꯃꯥꯁꯨ ꯉꯧꯗ꯭ꯔꯦ ꯑꯗꯨꯕꯨ ꯑꯁꯨꯝꯅ ꯁꯣꯜꯂꯝꯂꯒ ꯃꯥꯒꯤ ꯃꯥꯏꯊꯣꯡ ꯑꯁꯤ ꯇꯨꯡ ꯑꯣꯟꯊꯣꯔꯛꯄ ꯃꯇꯝꯗꯗꯤ ꯃꯥꯒꯤ ꯇꯨꯡꯗ ꯌꯥꯝꯅ ꯅꯛꯅ ꯊꯋꯥꯏ ꯑꯁꯤ ꯄꯥꯏꯔꯒ ꯂꯥꯛꯑꯝꯃꯤ ꯃꯇꯝ ꯑꯁꯤꯗ ꯕꯤꯅꯣꯏꯁꯦ ꯃꯥꯏꯕ ꯑꯣꯏꯖꯔꯕꯁꯨ ꯑꯗꯨꯝꯅ ꯇꯨꯡ ꯑꯣꯟꯊꯣꯔꯛꯄꯗꯗꯤ ꯌꯥꯝꯅ ꯅꯛꯅ ꯃꯥꯒꯤ ꯂꯨꯈꯝ ꯃꯄꯥꯗ ꯁꯛꯇꯝ ꯑꯁꯤ ꯍꯦꯛꯇ ꯑꯀꯤꯕꯒꯤ ꯃꯑꯣꯡꯗ ꯃꯉꯣꯟꯗ ꯌꯦꯜꯂꯝꯕꯗꯗꯤ ꯕꯤꯅꯣꯏꯁꯦ ꯌꯥꯝꯅ ꯀꯟꯅ ꯈꯪꯂꯥꯎ ꯂꯥꯎꯔꯒ ꯃꯍꯥꯛꯁꯦ ꯁꯥꯏꯀꯜꯗꯒꯤ ꯇꯨꯔꯝꯃꯤ ꯁꯥꯏꯀꯜꯗ ꯍꯦꯛ ꯇꯨꯕꯒ ꯃꯍꯥꯛꯁꯦ ꯐꯠ ꯑꯣꯟꯊꯣꯔꯛꯏ ꯃꯥꯒꯤ ꯃꯥꯏꯊꯣꯡ ꯑꯁꯤ ꯃꯇꯝ ꯑꯁꯤꯗ ꯅꯣꯛꯄꯒꯤ ꯈꯣꯟꯖꯦꯜꯗꯤ ꯈꯔ ꯈꯔ ꯇꯥꯍꯧꯏ ꯑꯗꯨꯕꯨ ꯅꯨꯄꯤꯗꯨꯒꯤ ꯁꯛꯇꯝꯗꯨꯗꯤ ꯃꯥꯅ ꯎꯕ ꯐꯪꯈꯤꯗ꯭ꯔꯦ ꯀꯗꯣꯝ ꯆꯠꯈ꯭ꯔꯦ ꯍꯥꯏꯗꯨꯅ ꯃꯍꯥꯛꯅ ꯀꯣꯏꯌꯦꯡ ꯌꯦꯡꯉꯤ ꯃꯁꯤꯗꯒꯤ ꯕꯤꯅꯣꯏꯁꯦ ꯌꯥꯔꯣꯏꯗꯣꯔꯤ ꯑꯩꯒꯤ ꯄꯣꯠꯆꯩꯁꯤꯡꯗꯨ ꯄꯨꯔꯛꯂꯒ ꯃꯍꯥꯛꯁꯦ ꯈꯪꯒꯅꯤ ꯍꯥꯏꯗꯨꯅ ꯑꯃꯨꯛꯁꯨ ꯁꯥꯏꯀꯜꯁꯤ ꯏꯜꯂꯤ ꯃꯥꯒꯤ ꯃꯌꯨꯝ ꯇꯝꯅ ꯑꯃꯨꯛ ꯂꯥꯛꯏ ꯃꯌꯨꯝ ꯌꯧꯔꯦ ꯃꯌꯨꯝ ꯌꯧꯔꯕꯗ ꯁꯥꯏꯀꯜꯗꯨ ꯈꯥꯝꯃꯤ ꯑꯗꯨꯒ ꯕꯤꯅꯣꯏꯁꯦ ꯃꯆꯤꯟꯗꯒꯤ ꯃꯨꯔꯃꯨꯔ ꯁꯣꯜꯂꯒ ꯃꯍꯥꯛ ꯌꯨꯝꯂꯣꯝ ꯆꯠꯂꯛꯏ ꯃꯈꯣꯏꯒꯤ ꯌꯨꯝꯒꯤ ꯄꯣꯅꯥꯗ ꯊꯥꯖꯤꯜꯂꯝꯃꯤ ꯃꯁꯤꯗꯒꯤ ꯃꯍꯥꯛꯅ ꯃꯥꯒꯤ ꯅꯨꯄꯤꯕꯨ ꯀꯧꯏ ꯇꯥꯗ꯭ꯔꯕꯗ ꯑꯁ ꯄꯣꯠꯆꯩ ꯂꯩꯕ ꯆꯠꯈꯤ ꯃꯥꯜꯂꯦꯅꯦ ꯄꯣꯅꯥꯁꯦ ꯇꯝꯅ ꯍꯥꯡꯗꯣꯛꯏ ꯃꯅꯨꯡ ꯆꯪꯗꯨꯅ ꯃꯥꯒꯤ ꯊꯝꯂꯤꯕ ꯂꯥꯏ ꯈꯨꯔꯨꯝꯕꯗ ꯁꯤꯖꯤꯟꯅꯔꯤꯕ ꯄꯣꯠꯆꯩꯁꯤꯡ ꯑꯁꯤ ꯃꯥꯅ ꯂꯧꯊꯣꯛꯏ ꯌꯦꯡꯕ ꯌꯥꯕ ꯌꯦꯡꯉꯤ ꯃꯁꯤ ꯄꯨꯔꯒꯗꯤ ꯃꯍꯥꯛꯁꯦ ꯈꯪꯒꯅꯦꯕ ꯍꯥꯏꯗꯨꯅ ꯁꯣꯜꯂꯤ ꯑꯁꯨꯝꯅ ꯄꯣꯠꯆꯩꯁꯦ ꯍꯦꯛ ꯄꯥꯏꯗꯨꯅ ꯃꯥꯒꯤ ꯃꯥꯏꯊꯣꯡꯁꯦ ꯑꯣꯟꯊꯣꯔꯛꯄ ꯃꯇꯝꯗꯗꯤ ꯃꯈꯣꯏꯒꯤ ꯌꯨꯝ ꯑꯗꯨꯒꯤ ꯏꯃꯨꯡꯒꯤ ꯊꯣꯡꯖꯤꯟ ꯃꯆꯤꯟꯗ ꯀꯔꯤꯒꯨꯝꯕ ꯁꯛꯇꯝ ꯑꯃ ꯂꯦꯞꯂꯝꯃꯤ ꯃꯗꯨ ꯎꯕꯗ ꯕꯤꯅꯣꯏꯁꯦ ꯈꯪꯄꯦꯠ ꯈꯪꯉꯤ ꯑꯁꯨꯝꯅ ꯈꯪꯂꯤꯕꯁꯦ ꯃꯥꯅ ꯎꯔꯤꯕꯁꯦ ꯑꯇꯩ ꯀꯅꯥꯁꯨ ꯅꯠꯇꯦ ꯃꯥꯏꯕ ꯃꯅꯥꯎꯅꯨꯄꯥ ꯐꯥꯏꯕꯣ ꯑꯗꯨꯅꯤ ꯃꯍꯥꯛꯇꯤ ꯕꯤꯅꯣꯏꯕꯨ ꯁꯦꯟꯅꯔꯤꯕꯅꯤ ꯑꯃꯨꯛꯁꯨ ꯍꯥꯏꯔꯦ ꯅꯪ ꯆꯠꯀꯗ꯭ꯔꯥ ꯆꯠꯂꯣꯏꯗ꯭ꯔꯥ ꯕꯤꯅꯣꯏꯁꯨ ꯈꯪꯕ ꯍꯦꯟꯕꯗꯒꯤ ꯑꯣꯖꯥꯗꯤ ꯀꯗꯣꯝꯗꯒꯤ ꯀꯔꯝ ꯀꯥꯟꯗ ꯂꯥꯛꯏꯕ ꯑꯣꯖꯥ ꯑꯗꯨꯅ ꯃꯐꯝ ꯈꯨꯗꯤꯡꯃꯛꯇ ꯑꯩꯗꯤ ꯂꯩ ꯅꯍꯥꯛ ꯍꯥꯏꯌꯣ ꯍꯌꯦꯡ ꯈꯔ ꯉꯟꯅ ꯅꯍꯥꯛ ꯆꯠꯀꯗ꯭ꯔꯥ ꯆꯠꯂꯣꯏꯗ꯭ꯔꯥ ꯕꯤꯅꯣꯏ ꯀꯔꯤ ꯈꯨꯝꯅꯤ ꯑꯣꯖꯥ ꯃꯗꯨꯒꯤ ꯊꯕꯛꯇꯨꯕꯨ ꯑꯩ ꯑꯣꯖꯥ ꯑꯗꯨꯅ ꯐꯔꯦ ꯑꯩꯅ ꯍꯥꯏꯕ ꯋꯥꯕꯨ ꯌꯥꯗꯕ ꯇꯥꯔꯕꯗꯤ ꯐꯩ ꯅꯪ ꯍꯥꯏꯔꯝꯂꯒ ꯑꯣꯖꯥꯁꯦ ꯋꯥ ꯃꯈꯥ ꯇꯥꯔꯝꯗꯅ ꯊꯣꯛꯈꯤꯔꯝꯃꯤ ꯕꯤꯅꯣꯏꯅ ꯑꯣꯖꯥ ꯑꯃꯨꯛꯇ ꯉꯥꯏꯕꯤꯈꯣ ꯍꯥꯏꯗꯨꯅ ꯈꯥꯝꯃꯤ ꯑꯗꯨꯕꯨ ꯑꯣꯖꯥꯁꯦ ꯊꯣꯛꯈ꯭ꯔꯦ ꯕꯤꯅꯣꯏ ꯀꯔꯤ ꯈꯨꯝꯅꯤ ꯃꯊꯥ ꯁꯥꯕꯅ ꯀꯩꯅꯣꯝꯃ ꯇꯧꯔꯝꯃꯤ ꯑꯁꯣꯝꯗꯅ ꯇꯝꯐꯥꯒꯤ ꯊꯋꯥꯏꯗꯨꯅ ꯃꯔꯣꯜ ꯑꯃ ꯑꯃꯨꯛꯇ ꯑꯣꯏꯕ ꯌꯦꯠꯄꯅ ꯀꯩꯅꯣꯝꯃ ꯇꯧꯕꯅꯤ ꯃꯁꯤꯕꯨ ꯂꯥꯛꯅ ꯄꯥꯅꯒꯗ꯭ꯔꯥ ꯑꯣꯖꯥꯗꯨꯒꯤ ꯅꯤꯡꯉꯥꯏ ꯑꯗꯨꯕꯨ ꯌꯥꯒꯗ꯭ꯔꯥ ꯇꯁꯦꯡꯅꯃꯛ ꯃꯍꯥꯛꯁꯦ ꯃꯊꯥ ꯁꯥꯔꯝꯃꯤ ꯑꯣꯖꯥꯗꯨꯅ ꯍꯥꯏꯔꯤꯕ ꯋꯥ ꯐꯅ ꯐꯠꯇꯕ ꯅꯨꯄꯤ ꯑꯣꯏꯕ ꯇꯥꯔꯕꯁꯨ ꯕꯤꯅꯣꯏꯗꯤ ꯃꯤ ꯍꯥꯠꯄꯁꯤ ꯄꯥꯝꯗꯕꯅꯤ ꯃꯁꯤꯅꯅꯤ ꯃꯥꯅ ꯍꯦꯟꯅ ꯃꯊꯥ ꯁꯥꯔꯤꯕ ꯍꯧꯖꯤꯛꯇꯤ ꯑꯣꯖꯥꯗꯨꯒꯤ ꯋꯥ ꯐꯅ ꯍꯥꯏꯔꯕꯁꯨ ꯇꯝꯐꯥꯒꯤ ꯊꯋꯥꯏ ꯑꯁꯤꯕꯨ ꯍꯥꯟꯅ ꯂꯥꯛꯁꯤꯟꯒꯦ ꯄꯥꯅꯒꯦ ꯍꯥꯏꯕꯒꯤ ꯋꯥꯈꯜꯗ ꯃꯍꯥꯛꯁꯦ ꯇꯞꯅ ꯁꯨꯃꯥꯡꯂꯣꯝꯗ ꯊꯣꯔꯛꯏ ꯁꯨꯃꯥꯡꯗ ꯉꯥꯏꯍꯥꯛꯇꯪ ꯂꯦꯞꯄꯤ ꯕꯤꯅꯣꯏ ꯉꯥꯏꯍꯥꯛꯇꯪ ꯃꯤꯅꯤꯠ 5-10ꯗꯤ ꯃꯍꯥꯛꯁꯦ ꯆꯠꯇꯦ ꯀꯔꯤꯒꯤꯗꯃꯛ ꯆꯠꯇ꯭ꯔꯤꯕ ꯃꯥꯒꯤ ꯅꯨꯄꯤꯗꯣ ꯍꯜꯂꯛꯄ ꯉꯥꯏꯔꯝꯃꯤ ꯃꯤꯅꯤꯠ 10ꯒꯤ ꯃꯇꯨꯡꯗꯗꯤ ꯃꯥꯒꯤ ꯅꯨꯄꯤꯁꯨ ꯂꯥꯛꯏ ꯃꯥꯒꯤ ꯅꯨꯄꯤꯅ ꯀꯗꯥꯏꯗ ꯑꯃꯨꯛ ꯆꯠꯀꯗꯣꯔꯤꯕ ꯕꯤꯅꯣꯏꯅ ꯊꯕꯛ ꯑꯃ ꯂꯩ ꯑꯁꯤꯒꯤ ꯁꯥꯏꯀꯜꯁꯦ ꯑꯁꯤ ꯂꯩꯀꯥꯏꯒꯤ ꯑꯉꯥꯡ ꯑꯃꯒꯤꯅꯤ ꯐꯖꯅ ꯊꯝꯃꯨ ꯑꯩ ꯁꯤꯗ ꯀꯩꯅꯣꯝꯃ ꯌꯦꯡꯗꯕ ꯌꯥꯗ꯭ꯔꯦ ꯐꯖ ꯂꯩꯔꯝꯃꯨꯀꯣ ꯊꯣꯡ ꯍꯥꯡꯗꯣꯛꯀꯅꯨ ꯊꯣꯡ ꯂꯣꯟꯁꯤꯜꯂꯣ ꯍꯥꯏꯔꯝꯃꯤ ꯑꯗꯨꯒ ꯕꯤꯅꯣꯏ ꯊꯣꯔꯛꯏ ꯆꯟꯅ ꯑꯗꯨꯝ ꯋꯥꯈꯜꯗꯁꯨ ꯅꯨꯡꯉꯥꯏꯇ꯭ꯔꯦ ꯃꯪꯁꯨ ꯃꯪꯂꯕꯅꯤ ꯕꯤꯅꯣꯏ ꯈꯣꯏꯒꯤ ꯂꯩꯔꯛ ꯑꯁꯤ ꯈꯔꯁꯨ ꯁꯨꯏ ꯃꯇꯝ ꯑꯁꯤꯗ ꯂꯩꯔꯛ ꯀꯣꯟꯁꯥꯡ ꯅꯥꯀꯟ ꯎ ꯃꯔꯥꯡ ꯀꯥꯏꯅ ꯍꯧꯏ ꯋꯥꯁꯨ ꯌꯦꯡꯗꯧꯁꯨ ꯌꯥꯝꯅ ꯍꯧꯏ ꯇꯝꯐꯥ ꯍꯣꯏꯒꯤ ꯊꯣꯡꯒꯥꯜ ꯌꯧꯒꯗꯕ ꯈꯔ ꯋꯥꯠꯂꯤꯉꯩ ꯂꯩꯔꯛ ꯃꯇꯥꯏ ꯑꯃꯗ ꯄꯨꯈ꯭ꯔꯤ ꯑꯃꯁꯨ ꯂꯩꯔꯤ ꯃꯗꯨꯒꯤ ꯄꯨꯈ꯭ꯔꯤꯗꯨꯒꯤ ꯃꯌꯥ ꯌꯧꯔꯛꯄꯗꯅꯤ ꯂꯩꯇꯨꯝ ꯊꯥꯗꯕꯒꯨꯝꯕ ꯃꯈꯣꯜ ꯑꯁꯤ ꯑꯗꯨꯝ ꯇꯥꯔꯛꯏ ꯃꯈꯣꯜꯗꯨ ꯇꯥꯕꯗꯒꯤ ꯕꯤꯅꯣꯏꯁꯦ ꯆꯠꯂꯝꯕꯗꯒꯤ ꯆꯞ ꯂꯦꯞꯄꯤ ꯑꯁꯤꯗꯃ ꯍꯧꯔꯕ꯭ꯔꯥ ꯃꯁꯤꯗꯅ ꯀꯅꯥ ꯉꯥꯏꯍꯥꯛꯇꯪ ꯂꯦꯞꯇꯨꯅ ꯄꯨꯈ꯭ꯔꯤ ꯑꯗꯨꯝꯗꯤ ꯌꯦꯡꯉꯤ ꯃꯥꯒꯤꯁꯨ ꯇꯣꯔꯆ ꯂꯥꯏꯠ ꯃꯆꯥ ꯑꯃ ꯌꯥꯎꯔꯤ ꯃꯁꯤꯅꯁꯨ ꯄꯤꯠ ꯀꯥꯕꯤ ꯑꯗꯨꯒ ꯌꯦꯡꯉꯤ ꯃꯇꯝ ꯑꯁꯤꯗ ꯃꯅꯥꯛꯁꯤꯗ ꯀꯅꯥꯁꯨ ꯂꯩꯕ ꯎꯗꯦ ꯀꯗꯣꯝꯗꯒꯤꯅꯣ ꯃꯐꯝ ꯃꯔꯥꯡ ꯈꯪꯗꯅ ꯄꯪꯇꯝꯅ ꯇꯝꯅꯕ ꯍꯧꯔꯕ꯭ꯔꯥꯅꯦ
असुमना मार्चिंग याक्तन लेपने तंजा आसिदने तुंगलुमदगी बिनोय की फुरित असे ताप यारग सिंगी बिनोय अदुमना मागी फुरित जिलपदगी ए कनानो माइथोंग चोंथुरे येंगी कनासु लेत्रे बिनोय से मसा पोमसु पाखलै कइनोने कदोमदगिनो हादुना माहाकसे कुयेंग येंगी मचिंदा मही सोली अदुगा मागी मसासे अमुक नाथाजे मंगोंदा यालिबा सिंगलिबसे कदाइदगी करमना तोरपनो ज्ञान ताहौद्रे वखलदा मोन खले अखोइगी लेखाइ लमदा मसेसु तमनबा यामा तोरबोरे तौसुनो अइना मखोइ मयामसे लोइना मतंग थेनबा मतमदि मखोइसे खंगदबनी असुमना तंफागे थवाइ अदुबु हाना फजनबगिदमक्ता बिनोय अमुंग लाए माना मिकुपसिदि ngakting mamangda swai lawba kibu phawkribase kari mata nate मांग ओसिनरग थेनबोरबदि किरोइदबनी तुंगलुमदगी खंथोक थोरकपसिदा माइबो ओजब तारबसु मसाद अकीब खंबा हाबदो फावबदगी तौरिबनी यामना का हेना कन्ना कीबदी बिनोयद फावबदि नते असुमना मागसे अदुम लाकपदा ngasai gi kungkung khoi gi bol tampham bol sanpham lampa sik maya se yorore kungkung su tanja se manung dal leiba nungai tabadagi ngasai ki thoki ba thodok sing asig maram na khaning badagi maksu matom thorok laga lampa sik maya de phamle bani oja asina masindagi murmum cholaga tos la pit pit kablaga lakleba se kungkung na urami kungkung na madu ubadagi masibu maibadu natrane haduna फलम बदगी मागी मचिंदगी सोले मसिदगी माइबदुने हाब खंगबदगी मागसे माइबदुगी मनाक्तम चिजिले ओजमाइबा कदाइदनो कदम चलिबनो मतम मसिद बिनोयसे अमुकछु खंगे इबुंगो नंगदी नुमिदांगसिद किदबे थोरलिबा चंगु थोलकनुको नुमिदांग थोकनो कुंकुंगना आइदे थोकपनते लंपाखिद फलम मने ओजमाइबा लागबु उबदगी अदुम हंगमने बिनोयना हे इबानी वरी कोन सासी चंगो नखोइगी मिसिंगदो कनामता थोनगनो अइना हाइबो वासे यामना कन्ना कीबसु फावगनो कैसुम तोरे अइना हाइबदुनी ngasiगी अहिंगसिदी अइ करिगुम थबक खरा तौगनी चंगो हादुना महागना कुंकुंग मतान सिल्ले कुंकुंगसु महागसे हरमलगदुम चंकी अदुबु माना चंकीबा तारबसु माइबसिना तौरिबा थबासे मा खनिंगो फावे अमरोमदना माइबसिगी मतेंगसु माना पानंग फावबदगिनी हजिक्ति बिनोय अदुम लाक्लरे अदुगा मखोइगी वरक असिगी मयासे यौररे लरक मचिल स्वाइसे कनामता थोकते कनामता लेपदे मचिल स्वाइदा नसावै थोरक मिसिंगसु अदुम खरा तमने हाबसे अदुम वावा लौनख्रबने अमुखना तंफा थोले हाबगी वरिसे मसिसु मथंग वरि सनखिबदगी अदुम हाइनख्रबने अदुना मी खुदिमसिंग असे युमदगी सुमे हेनोंगनद्रे वाखोंग असी योरबदा बाइबा बिनोय महाकी पोचैसिंग पुथोरले अदुगा लाइरोन सोंदना तंफासिबु अमुखना थोलक्तनबा अमुखना लाक्तनबा हादुना महागना थाखरगे मतागम सोनबा होरे तंफादी माना सोंदिंगे मतमसिदा मागे तुंगद लेपगलेरमले महागना खुंगाई चंदुना लाइरोन सोलगे हादुना तोरिगे मतमसिदसु अमु बिनोय के नांगल सिदा मागी फुरित कन्न याले सिंगी बिनोय से कनानो ओंथोरक मतमदी मंगोंद यालिबा मंगोंद सिंगलिबसे तंफा ओरमी मसिदेन बिनोय मसापु मस्वाई लाउख्रिबा हेन किबा फाउख्रिबा मंगोंद ममांगना मतम असुकुइबसे तंफागे थवाइसबु माना लाकना बानबा मतमदा तंफाना मागी हक्चांगनि यानबा सिंगबने सिंगबा करिमता तौदबने अदबु ngasiगी oiriba tamphagi thawai asigi mong matawase बिनोय हेन सिंगनरे तंफागी थवाई असिना मंगोंद लांदानबगी मong मतो कया मतोरे तसेंगनमक बिनोय से ngakpa amadi pakadra phawe बिनोयना वा ngangbा मागी लरन सोनबा नंगदिङै तंफागी थवाई असिना लेरक मताई मसिलसिदा माबु हेक्ता नमसिलगा थम्मे तसेंगबदी तौरिबा थबासे अतै कनाना तोहलिबा नते माइबा मनाव नुपा फाइबो असिना तंफागी थवाई से अमुखना माना कुसिंग्रबनी अदुगा महागना अमुखना थवाई असिदा अतोप फत्तब सरोय थाजिन्दुना बिनोयदा ngaktung wahanaba तौरिबनी करिगिदमक तौरिबा हयेंगी थबा असे
ꯕꯤꯅꯣꯏꯅ ꯀꯤꯗꯨꯅ ꯂꯥꯜꯂꯦ ꯍꯥꯏꯗꯨꯅ ꯈꯨꯔꯨꯝꯖꯔꯒ ꯆꯠꯅꯅꯕ ꯇꯧꯔꯤꯕꯅꯤ꯫ ꯌꯥꯝꯅ ꯐꯠꯇꯕ ꯐꯖꯅꯁꯨ ꯍꯩꯕ ꯃꯥꯏꯕ ꯃꯅꯥꯎꯅꯨꯄꯥ ꯐꯥꯏꯕꯣꯛꯅꯤ꯫ ꯑꯁꯨꯝꯅ ꯃꯥꯅ ꯁꯤꯜꯂꯛꯄ ꯊꯧꯔꯥꯡ ꯑꯗꯨꯅ ꯃꯔꯝ ꯑꯣꯏꯔꯒ ꯑꯁꯨꯝꯅ ꯇꯝꯐꯥꯒꯤ ꯊꯋꯥꯏ ꯑꯁꯤꯅ ꯕꯤꯅꯣꯏꯕꯨ ꯍꯦꯛꯇ ꯅꯝꯃꯅꯤ, ꯃꯥꯕꯨ ꯍꯥꯠꯂꯒꯦ ꯍꯥꯏꯕꯒꯤ ꯃꯇꯥꯒꯨꯝ ꯇꯧꯔꯤꯕꯅꯤ꯫ ꯕꯤꯅꯣꯏ ꯌꯥꯝꯅ ꯋꯥꯔꯝꯃꯤ꯫ ꯃꯁꯥꯗꯨ ꯀꯟꯖꯅꯕ, ꯃꯁꯥꯗꯨ ꯅꯥꯟꯊꯣꯛꯅꯕ ꯍꯣꯠꯅꯕꯗ ꯑꯋꯥꯕ ꯄꯨꯝꯗꯨꯝ ꯂꯣꯝꯂꯦ꯫ ꯃꯍꯥꯛꯁꯦ ꯂꯩꯔꯣꯟ ꯁꯣꯟꯕꯁꯨ ꯉꯝꯗ ꯍꯦꯛꯇ ꯅꯨꯄꯤ ꯑꯗꯨꯅ ꯃꯥꯕꯨ ꯅꯝꯕꯗ ꯍꯦꯟꯅ ꯋꯥꯔꯝꯃꯤ꯫ ꯅꯨꯄꯤ ꯑꯗꯨ ꯋꯥꯗꯤ ꯀꯔꯤꯃꯠꯇ ꯉꯥꯡꯗꯦ, ꯃꯥꯕꯨ ꯍꯥꯠꯂꯒꯦ ꯍꯥꯏꯕꯒꯤ ꯃꯇꯥꯒꯨꯝ ꯅꯝꯕꯗ ꯁꯨꯡꯂꯦꯞ ꯂꯦꯞꯇꯦ꯫ ꯕꯤꯅꯣꯏꯁꯦ ꯁꯣꯔ ꯐꯨꯜꯂꯦ꯫ ꯑꯁꯨꯝꯅ ꯃꯃꯥꯡꯗ ꯂꯥꯏꯇꯤꯟ ꯀꯌꯥ ꯑꯃ ꯃꯥꯅ ꯌꯦꯡꯈ꯭ꯔꯕꯁꯨ ꯑꯁꯨꯝꯅ ꯃꯉꯣꯟꯗ ꯅꯝꯕ, ꯃꯉꯣꯟꯗ ꯂꯥꯟꯗꯥꯔꯛꯄꯁꯤꯗꯤ ꯍꯟꯗꯛꯁꯤꯅ ꯑꯍꯥꯟꯕꯅꯤ꯫ ꯕꯤꯅꯣꯏꯁꯦ ꯋꯥꯕꯅꯁꯨ ꯀꯩꯅꯣꯝꯃ ꯇꯧꯔꯦ꯫ ꯑꯩꯕꯨ ꯁꯤꯔꯒꯗ꯭ꯔꯥ ꯍꯥꯏꯕꯒꯤ ꯋꯥꯈꯜꯁꯨ ꯃꯥꯁꯦ ꯈꯜꯂꯛꯏ꯫ ꯀꯨꯡꯀꯨꯡꯁꯨ ꯉꯁꯥꯏ ꯂꯝꯄꯥꯛ ꯃꯌꯥꯗ ꯂꯩꯍꯧꯕꯗꯣ ꯃꯥꯒꯤ ꯃꯁꯥꯗ ꯆꯤꯡꯅꯕꯁꯨ ꯌꯥꯝꯅ ꯐꯥꯎꯕꯅꯤ꯫ ꯃꯥꯏꯕꯗꯨꯅ ꯌꯦꯡꯕ ꯆꯠꯂꯤꯕ ꯊꯕꯛꯁꯦ ꯃꯍꯥꯛꯁꯨ ꯈꯪꯅꯤꯡꯕ ꯎꯅꯤꯡꯕꯗꯒꯤ ꯌꯥꯝꯅ ꯂꯣꯟꯅ ꯀꯅꯥ ꯑꯃꯠꯇ ꯎꯍꯟꯗ ꯈꯪꯍꯟꯗ ꯃꯍꯥꯛꯁꯦ ꯑꯁꯤꯗ ꯂꯝꯄꯥꯛ ꯐꯥꯎꯕꯗꯅꯤ ꯍꯥꯏꯔꯝꯂꯒ ꯃꯥ ꯂꯣꯟꯅ ꯊꯣꯔꯛꯄꯅꯤ꯫ ꯃꯩꯅꯣꯕꯨꯗꯤ ꯈꯪꯉꯤ꯫ ꯈꯪꯂꯤꯕꯁꯤꯁꯨ ꯑꯁꯣꯝꯅ ꯆꯠꯂꯤꯕꯅꯤ ꯍꯥꯏꯕꯗꯨꯗꯤ ꯈꯪꯗꯦ꯫ ꯃꯩꯅꯣꯗꯕꯨꯗꯤ ꯀꯨꯡꯀꯨꯡꯅ ꯋꯥ ꯃꯦꯜꯂꯝꯃꯤ꯫ ꯑꯩꯗꯣ ꯂꯝꯄꯥꯛꯂꯣꯝꯗ ꯆꯠꯈꯤ ꯍꯥꯏꯌꯣ, ꯑꯁꯤꯗ ꯀꯩꯅꯣꯝꯇ ꯌꯦꯡꯒꯦ ꯍꯥꯏꯗꯨꯅ ꯊꯣꯔꯛꯄꯅꯤ꯫ ꯑꯁꯨꯝꯅ ꯉꯁꯥꯏꯒꯤ ꯋꯥꯔꯛ ꯃꯈꯣꯡ ꯑꯁꯤꯒꯤ ꯃꯌꯥꯃꯛꯇꯗ ꯕꯤꯅꯣꯏꯕꯨ ꯅꯨꯄꯤ ꯑꯁꯤꯒꯤ ꯊꯋꯥꯏ ꯑꯁꯤꯅ ꯍꯦꯛꯇ ꯍꯥꯠꯀꯗꯕꯒꯤ ꯃꯑꯣꯡꯗ ꯅꯝꯂꯤꯕꯁꯦ ꯀꯨꯡꯀꯨꯡꯅ ꯎꯔꯝꯃꯤ꯫ ꯀꯨꯡꯀꯨꯡꯗꯤ ꯍꯥꯟꯅꯅ ꯊꯧꯔꯥꯡ ꯈꯨꯗꯤꯡꯃꯛ ꯂꯣꯏꯅ ꯇꯧꯔꯒ ꯂꯥꯛꯈ꯭ꯔꯕꯅꯤ꯫ ꯈꯨꯗꯩ ꯐꯤ ꯄꯨꯟꯅ ꯄꯥꯏꯔꯒ ꯂꯥꯛꯏ꯫ ꯃꯥꯒꯤ ꯃꯁꯛ ꯑꯁꯤ ꯈꯪꯍꯟꯗꯅꯕ ꯎꯍꯟꯗꯅꯕ ꯍꯣꯠꯅꯈ꯭ꯔꯕꯅꯤ꯫ ꯑꯗꯨꯝꯅ ꯕꯤꯅꯣꯏꯗ ꯅꯝꯂꯤꯕ ꯁꯥꯔꯣꯏ ꯑꯁꯤꯅ ꯍꯥꯠꯀꯗꯕꯒꯤ ꯇꯧꯔꯤꯕꯁꯤ ꯃꯥꯅ ꯎꯔꯝꯃꯤ꯫ ꯃꯁꯤꯗꯒꯤ ꯕꯤꯅꯣꯏꯒꯤ ꯃꯇꯦꯡ ꯄꯥꯡꯂꯒꯦ ꯍꯥꯏꯗꯨꯅ ꯀꯨꯡꯀꯨꯡ ꯃꯅꯥꯛꯇ ꯆꯪꯁꯤꯜꯂꯤ꯫ ꯑꯗꯨꯒ ꯕꯤꯅꯣꯏꯗ ꯅꯝꯂꯤꯕ ꯇꯝꯐꯥꯒꯤ ꯊꯋꯥꯏ ꯑꯁꯤ ꯃꯥꯅ ꯍꯦꯛꯇ ꯉꯥꯛꯊꯣꯛꯂꯝꯃꯤ꯫ ꯇꯝꯐꯥꯒꯤ ꯊꯋꯥꯏꯁꯤ ꯀꯨꯡꯀꯨꯡꯗ ꯑꯃꯨꯛ ꯑꯣꯟꯁꯤꯜꯂꯒ ꯃꯥꯕꯨ ꯆꯞꯀꯗꯕꯒꯤ ꯇꯧꯏ꯫ ꯃꯇꯝ ꯑꯁꯤꯗ ꯕꯤꯅꯣꯏꯗꯤ ꯈꯧꯔꯤꯗ ꯆꯞꯄꯒꯤ ꯁꯣꯔ ꯑꯗꯨ ꯐꯨꯟꯈꯤꯕꯅ ꯉꯥꯏꯍꯥꯛꯇꯪ ꯑꯋꯥ ꯆꯩꯅꯥ ꯈꯥꯡꯂꯤ꯫ ꯀꯨꯡꯀꯨꯡꯒꯤ ꯃꯍꯩ ꯑꯉꯛꯄꯅꯤ꯫ ꯊꯋꯥꯏ ꯑꯁꯤꯗ ꯃꯥꯏꯕꯗꯨꯅ ꯑꯇꯣꯞꯄ ꯃꯍꯩ ꯀꯌꯥ ꯊꯥꯖꯤꯜꯂꯒ ꯐꯠꯇꯕ ꯑꯣꯏꯍꯜꯂꯛꯄ ꯇꯥꯔꯕꯁꯨ ꯀꯨꯡꯀꯨꯡꯗꯗꯤ ꯐꯦꯔ ꯍꯥꯏꯖꯤꯟꯕ ꯂꯥꯛꯁꯤꯟꯕ ꯍꯥꯏꯕꯗꯨ ꯄꯥꯛ ꯉꯝꯗꯦ꯫ ꯀꯨꯡꯀꯨꯡꯅ ꯍꯟꯗꯅ ꯃꯥꯕꯨ ꯂꯥꯛꯁꯤꯜꯂꯛꯏ꯫ ꯀꯨꯡꯀꯨꯡꯁꯨ ꯈꯪꯏ ꯇꯝꯐꯥꯒꯤ ꯊꯋꯥꯏ ꯑꯁꯤꯗ ꯐꯠꯇꯕ ꯂꯥꯏ ꯇꯣꯡꯁꯤꯟꯗꯨꯅ ꯑꯃꯨꯛ ꯍꯦꯟꯅ ꯌꯥꯝꯅ ꯁꯥꯊꯤꯕ ꯑꯃ ꯑꯣꯏꯔꯦ ꯍꯥꯏꯕꯁꯦ ꯃꯥꯁꯨ ꯈꯪꯏ꯫ ꯃꯍꯥꯛꯄꯨ ꯑꯃꯨꯛ ꯍꯟꯅ ꯂꯥꯛꯇꯅꯕ, ꯇꯥꯏꯕꯪ ꯃꯤꯔꯝꯂꯦꯟꯗꯒꯤ ꯂꯥꯞꯅ ꯆꯠꯈꯤꯅꯕ, ꯂꯩꯔꯝꯂꯦꯟꯗ ꯅꯨꯡꯉꯥꯏꯅ ꯂꯩꯔꯣꯏꯕꯗꯃꯛꯇ ꯀꯨꯡꯀꯨꯡꯅ ꯋꯥꯔꯁꯨ ꯋꯥꯅ ꯃꯥꯅ ꯍꯣꯠꯅꯔꯛꯏ꯫ ꯉꯝꯁꯨ ꯉꯝꯈꯤꯔꯝꯃꯤ꯫ ꯃꯥꯒꯤ ꯃꯁꯥꯗ ꯇꯣꯡꯁꯤꯜꯂꯝꯕ ꯑꯇꯣꯞꯄꯅ ꯊꯥꯖꯤꯜꯂꯛꯄꯅꯤ ꯈꯪꯗꯦ, ꯀꯔꯤꯅꯤ ꯈꯪꯗꯦ, ꯃꯗꯨꯁꯤꯡ ꯑꯗꯨ ꯂꯣꯏꯅ ꯃꯥꯡꯈ꯭ꯔꯦ, ꯂꯣꯏꯅ ꯐꯈ꯭ꯔꯦ꯫ ꯃꯇꯝ ꯑꯁꯤꯗ ꯏꯪꯅ ꯆꯤꯡꯅ ꯅꯦꯅꯥ ꯇꯥꯅ ꯀꯨꯡꯀꯨꯡꯅ ꯇꯝꯐꯥꯒꯤ ꯊꯋꯥꯏ ꯑꯁꯤ ꯋꯥꯔꯤ ꯁꯥꯟꯅꯈꯤ꯫ ꯇꯝꯐꯥꯒꯤ ꯊꯋꯥꯏꯁꯨ ꯀꯨꯡꯀꯨꯡꯅ ꯃꯥꯕꯨ ꯂꯥꯛꯁꯤꯜꯂꯕꯗ ꯀꯔꯤ ꯇꯧꯅꯤ? ꯃꯥꯒꯤꯁꯨ ꯑꯄꯥꯝꯕꯁꯤꯡ ꯂꯣꯏꯅ ꯍꯥꯏ꯫ ꯀꯨꯡꯀꯨꯡꯅ ꯃꯥꯒꯤ ꯑꯄꯥꯝꯕꯁꯤꯡ ꯑꯗꯨ ꯂꯣꯏꯅ ꯈꯪꯂꯦ꯫ ꯋꯥꯔꯤ ꯁꯥꯕ ꯌꯥꯕ ꯁꯥꯔꯦ꯫ ꯃꯤꯔꯝꯂꯦꯟ ꯑꯁꯤꯗ ꯑꯃꯨꯛ ꯍꯟꯅ ꯂꯥꯛꯑꯒꯅꯨ꯫ ꯅꯍꯥꯛꯀꯤ ꯏꯃꯥꯒꯤ ꯊꯋꯥꯏ ꯅꯪꯅ ꯄꯨꯕ ꯌꯥꯔꯣꯏ, ꯃꯇꯝ ꯋꯥꯠꯂꯤ꯫ ꯅꯍꯥꯛ ꯂꯩꯔꯝꯂꯦꯟꯗ ꯏꯪꯅ ꯆꯤꯡꯅ ꯅꯨꯡꯉꯥꯏꯅ ꯂꯩꯌꯨ꯫ ꯃꯇꯧ ꯑꯁꯨꯝ ꯇꯧꯅ ꯀꯨꯡꯀꯨꯡꯅ ꯍꯥꯏꯕ ꯌꯥꯕ ꯍꯥꯏꯔꯦ, ꯁꯥꯕ ꯌꯥꯕ ꯋꯥꯔꯤ ꯁꯥꯔꯦ꯫ ꯀꯨꯡꯀꯨꯡꯒꯤ ꯃꯍꯩ ꯑꯉꯛꯄꯅꯤ꯫ ꯃꯥꯏꯕꯒꯤ ꯃꯔꯝꯗꯕꯨ ꯑꯣꯏꯔꯣ, ꯂꯥꯏ ꯇꯤꯟꯒꯤ ꯃꯔꯝꯗꯕꯨ ꯑꯣꯏꯔꯣ, ꯂꯣꯏꯅ ꯈꯪꯕ ꯍꯩꯕ ꯑꯃ ꯍꯥꯏꯕꯗꯣ ꯃꯥꯁꯤ ꯑꯣꯏꯔꯦ꯫ ꯀꯔꯤꯒꯤꯗꯃꯛ? ꯃꯥꯅ ꯂꯤꯠꯂꯤꯕ ꯃꯍꯩꯒꯤ ꯐꯨꯔꯤꯠ ꯑꯁꯤꯅ ꯂꯣꯏꯅ ꯑꯣꯏꯍꯜꯂꯤꯕ ꯉꯥꯛꯇꯅꯤ꯫ ꯊꯋꯥꯏ ꯑꯁꯤꯁꯨ ꯍꯥꯟꯅꯗꯤ ꯃꯥꯏꯕ ꯑꯇꯩꯅ ꯍꯥꯏꯕ ꯃꯇꯝꯗ ꯃꯃꯥꯡꯒꯤ ꯃꯇꯝꯗꯁꯨ ꯌꯥꯝꯅ ꯅꯤꯡꯉꯥꯏ ꯇꯧꯕꯅꯤ, ꯌꯥꯝꯅ ꯌꯥꯗꯕꯅꯤ꯫ ꯑꯗꯨꯕꯨ ꯀꯨꯡꯀꯨꯡꯅ ꯍꯥꯏꯔꯛꯄ ꯃꯇꯝꯗꯗꯤ ꯂꯣꯏꯅ ꯌꯥꯔꯦ꯫ ꯑꯃꯨꯛ ꯍꯟꯅ ꯂꯥꯛꯑꯔꯣꯏ ꯍꯥꯏꯗꯨꯅ ꯃꯥꯅ ꯍꯥꯏꯔꯝꯃꯤ꯫ ꯑꯁꯨꯝꯅ ꯇꯝꯐꯥꯒꯤ ꯊꯋꯥꯏ ꯑꯁꯤ ꯀꯨꯡꯀꯨꯡꯅ ꯊꯥꯈꯤꯔꯝꯃꯤ꯫ ꯑꯁꯨꯝꯅ ꯋꯥꯔꯤ ꯁꯥꯗꯨꯅ ꯐꯖꯅ ꯊꯋꯥꯏ ꯑꯁꯤꯕꯨ ꯂꯩꯔꯝꯂꯦꯟꯅ ꯊꯥꯈꯤꯕ ꯇꯧꯔꯤꯕ ꯊꯕꯛ ꯈꯨꯗꯤꯡꯃꯛꯁꯤꯡ ꯑꯁꯤꯗꯤ ꯉꯁꯥꯏꯒꯤ ꯆꯩꯅꯥ ꯐꯥꯎꯖꯕ ꯇꯥꯔꯕꯁꯨ ꯃꯥꯏꯕ ꯕꯤꯅꯣꯏ ꯃꯥꯗꯤ ꯂꯣꯏꯅ ꯎꯔꯤ, ꯂꯣꯏꯅ ꯈꯪꯂꯤ꯫ ꯃꯁꯤꯗꯒꯤ ꯊꯋꯥꯏꯗꯨꯅ ꯃꯥꯡꯈꯤꯕ ꯃꯇꯝ ꯑꯁꯤꯗ ꯕꯤꯅꯣꯏꯅ ꯑꯃꯨꯛꯇ ꯉꯥꯏꯈꯣ, ꯅꯪꯕꯨ ꯀꯅꯥꯅꯣ? ꯋꯥ ꯇꯝꯅ ꯉꯥꯡꯂꯛꯏ꯫ ꯀꯨꯡꯀꯨꯡ ꯇꯥꯟꯖꯥꯁꯤ ꯆꯠꯀꯦ ꯍꯥꯏꯗꯨꯅ ꯇꯧꯕ ꯃꯇꯝꯅꯤ꯫ ꯃꯥꯗꯤ ꯃꯅꯥꯛ ꯑꯁꯤꯗ ꯀꯨꯏꯅ ꯂꯩꯕ ꯌꯥꯗꯕ꯫ ꯀꯨꯏꯅ ꯂꯩꯕ ꯇꯥꯔꯕꯗꯤ ꯕꯤꯅꯣꯏꯅ ꯃꯥꯒꯤ ꯃꯁꯛꯄꯨ ꯈꯪꯈꯤꯕ ꯌꯥꯏ ꯍꯥꯏꯗꯨꯅ ꯃꯍꯥꯛꯁꯦ ꯆꯠꯀꯗꯧꯕ ꯃꯇꯝꯅꯤ꯫ ꯃꯁꯤꯗꯒꯤ ꯀꯨꯡꯀꯨꯡꯅ ꯃꯥꯒꯤ ꯃꯥꯏꯊꯣꯡ ꯐꯤ ꯈꯨꯝꯂꯤꯕꯁꯦ ꯍꯥꯡꯗꯣꯛꯇꯦ꯫ ꯑꯗꯨꯒ ꯑꯩ ꯅꯪꯒꯤ ꯃꯇꯦꯡ ꯄꯥꯡꯕ ꯂꯥꯛꯄꯅꯤ꯫ ꯅꯍꯥꯛ ꯑꯋꯥꯕ ꯇꯥꯒꯗꯣꯔꯦ ꯈꯪꯕꯗꯒꯤ ꯑꯩꯅ ꯅꯪꯒꯤ ꯅꯥꯛꯇ ꯂꯥꯛꯄꯅꯤ꯫ ꯆꯠꯂꯣ, ꯑꯃꯨꯛ ꯍꯟꯅ ꯅꯈꯣꯏ ꯈꯨꯜ ꯑꯁꯤꯗ ꯑꯋꯥꯕ ꯇꯥꯔꯔꯣꯏ꯫ ꯑꯩꯅ ꯅꯪꯒꯤ ꯑꯋꯥꯕꯁꯤꯡꯁꯨ ꯂꯣꯏꯅ ꯀꯟꯕꯤꯔꯕꯅꯤ꯫ ꯅꯌꯨꯝꯗ ꯆꯠꯂꯣ ꯍꯥꯏꯗꯨꯅ ꯍꯥꯏꯔꯛꯏ꯫ ꯑꯗꯨꯒ ꯀꯨꯡꯀꯨꯡꯁꯦ ꯃꯈꯥ ꯇꯥꯅ ꯋꯥꯔꯤ ꯁꯥꯔꯝꯗꯅ ꯑꯗꯨꯝ ꯆꯠꯂꯦ꯫
Binoynadi khaningmadagi kanano nangbo karamba miyoino karamba maibano oja hekta kaurage lamdam masig mira kadaidagi lakbano adumna wa hera phoda kungkungse karimata khomdre khongthang khara thanglaba tungda kungkung chablebi aduga man harami aigi saktamase nongma nanguna take ai chalage asumna maga saktamase talamdaba makhai kungkung sakhirami Binoy tasina mangai kanano aigi mateng palisibu kanano haduna adum wahangamdi hangi masidagi magi mayum yorage haduna ngasidi yamna ngakpa thodo obse tholabanina bayumna chapana pharani khanduna magse lae hanumukti akiba khara khara phawbadagi naget koibada koine koni jengna dum lakpani magna asum lakam matamsida makhoi gilerek machiladugi thongal changadaba khajik ngairaba tanjadani Binoy ki mitta megi murti saktam manu amakak urai uribase makhoi ki konthong adugi hek masin maktadani Binoy chablebe tosla tu kapsili kanano khare phingni kawai tungolaga leble tungolib saktam ase tamna mai onthore onthoro ko matamda amukasu atai kana soramde magi oja maiba phaibo odorame oja di hoji phobu kamdona matam masida oja asina tamachang sile aigi thabakto hayeng chakadra chaloidra pangthokadra pangthokloidra nangna pangthokta taragadi sati ba ahen be yama lakani khango asumna maharakpada Binoy se wakalama lae tamphagi thawaidagi henba sati ba kayama lakani habse dang kaugano adumna harakpada Binoy se khanglare ngasai tamphagi thawai aduna yam sathiba tamthirba kaya se oja aduna silakpa thorani habse khangi Binoy su kibadagi oja aisalage hayeng du kharanganna aisalage matungda ingonda awaba khudongtiba tahalakano oja aisalage haduna harami asomdadi tamphagi thawai asida mana thajilakpa laisingda kungkungni hekta nekhai kiba otkiba singasidi maibdudi khangdri mahakti thajinba yaba thajilamlaga asomda mana Binoy halakpadu ngaraga lekibani masidagi Binoy na chalage harakpadagi maibse yamna haraurami aduga amukhanna fare nangni yarabanina ai chalage haduna maibse yamna harauna thore asomda matha yamna shana Binoy lehore maibsina adum thorlaga lakam tamasidadi ngasai mana thakiba ngasai mana kokiba singado kamdorobuni yenge haduna mahangni yamna thuna labuk matai amda lai aduga phamtharatuna mamit usiladuna lairon soli aduga mana thakiba mana tokiba singadu yengi adubu mana thakiba laisingdudi mafam siliramde magi adigi laisanafam adum tamna chengkre matam masida maibse karamna thodo oside haduna magse chingnabamadi phawi amusu khale aina thakiba aina tokiba thabaksinga sibu Binoy ni yamla nangak thokpa karamna ngaktholibano karamna toribano haduna magse chingnabi yana phawi adabu masigi maramna thoini hena mana khalude hayengi thaba ama Binoy na chakani harabanina hayegi numit singaige mana aigi mayokta lakpa tarabadi masu khangani haduna maibsina sole migup kharagi matungdadi mahaksu bafam asi thatolaga chalage haduna khale bafam asida mahakse kuina leiba pamde karigidama makhoi club lampa asida kiem tawduna kungkung khoi leibani kungkungbudi maiba phaibo asina akiba phawe mahakti yamna sathina haiba mi amani habse maibsina khale mahak lamni habse kungkungna kariguma khangkiba tarabadi yamna sathiba thodok tholakani kibana mahak bafam asidagi lapthokinaba tawbani hayengi numisini mana khorang na ngariba asumna ahingi matam ase tumthaba matamda Binoy wakhal yamna khanki masapu mahumang kangi tumthaba sungya yade magi nupina kaidore hangi Binoy karimata khumde mana khale aibu mi halagadaba asumna adum tumthaba yada nongangadore nongalamdagi pung mari dom tarak matam asidani Binoy khogi yungmi thonga se thelai oja haduna toina koklei Binoy se yamathuna mapan thore kanano haduna yungli matam asidadi nupa do tai kana soramdre
ꯃꯥꯏꯕ ꯃꯅꯥꯎ ꯅꯨꯄꯥ ꯐꯥꯏꯕꯣꯛ ꯑꯗꯨꯅ ꯊꯥꯔꯛꯄ ꯃꯤꯑꯣꯏ ꯑꯣꯏꯔꯝꯃꯤ꯫ ꯕꯤꯅꯣꯏꯗꯤ ꯈꯪꯗꯕꯗꯒꯤ ꯀꯅꯥꯅꯣ ꯅꯪꯕꯨ ꯍꯥꯏꯗꯨꯅ ꯍꯪꯉꯤ꯫ ꯃꯇꯝ ꯑꯁꯤꯗ ꯋꯥꯔꯤ ꯈꯨꯗꯤꯡꯃꯛꯁꯤꯡ ꯑꯁꯤ ꯂꯣꯏꯅ ꯂꯤꯔꯔꯦ꯫ ꯀꯨꯡꯀꯨꯡ ꯈꯣꯏꯒꯤ ꯂꯩꯀꯥꯏ ꯑꯗꯨꯒꯤ ꯃꯔꯝꯗ ꯐꯖꯅ ꯃꯨꯟꯅ ꯈꯪꯕ ꯃꯤꯅꯤ꯫ ꯀꯨꯡꯀꯨꯡꯒꯤ ꯃꯃꯥꯒꯤ ꯌꯨꯝ ꯑꯁꯤ ꯃꯥꯅ ꯇꯥꯛꯀꯗꯧꯔꯤꯕꯅꯤ꯫ ꯃꯥꯒ ꯂꯣꯏꯅꯅ ꯆꯠꯀꯗꯕꯅꯤ, ꯍꯧꯖꯤꯛ ꯉꯟꯅ ꯆꯠꯀꯗꯕꯅꯤ ꯍꯥꯏꯗꯨꯅ ꯍꯥꯏꯔꯛꯏ꯫ ꯕꯤꯅꯣꯏ ꯀꯔꯤ ꯇꯧꯅꯤ? ꯃꯥꯏꯕꯗꯨꯒꯤ ꯌꯥꯊꯪꯅꯤ꯫ ꯆꯠꯇꯕ ꯌꯥꯗꯕꯗꯒꯤ ꯃꯍꯥꯛꯁꯤ ꯂꯣꯏꯁꯤꯜꯂꯤ, ꯑꯗꯨꯒ ꯂꯥꯎ ꯆꯠꯂꯁꯤ ꯂꯥꯎ ꯍꯥꯏꯗꯨꯅ ꯃꯍꯥꯛꯁꯤ ꯃꯈꯣꯏ ꯑꯅꯤ ꯌꯥꯝꯅ ꯉꯟꯅ ꯊꯣꯔꯛꯏ꯫ ꯃꯈꯣꯏꯅ ꯈꯣꯡꯅ ꯁꯨꯝ ꯂꯥꯛꯂꯒ ꯀꯩꯊꯦꯜ ꯃꯆꯥꯗꯒꯤ ꯒꯥꯔꯤ ꯇꯣꯡꯒꯗꯕꯅꯤ꯫ ꯃꯈꯣꯏꯅ ꯁꯨꯝ ꯂꯥꯛꯄ ꯃꯇꯝ ꯑꯁꯤꯗ ꯕꯣꯜ ꯁꯥꯟꯅꯐꯝ ꯂꯝꯄꯥꯛ ꯑꯗꯨꯒꯤ ꯃꯌꯥꯗꯨ ꯌꯧꯔꯔꯦ꯫ ꯀꯨꯡꯀꯨꯡꯁꯨ ꯌꯥꯍꯧ ꯌꯥꯝꯅ ꯉꯜꯂꯤ꯫ ꯃꯇꯝ ꯑꯁꯦ ꯈꯔ ꯉꯥꯟꯐꯨꯡ ꯇꯧꯔꯛꯂꯦ꯫ ꯕꯤꯅꯣꯏꯒ ꯅꯨꯄꯥ ꯑꯃꯒ ꯂꯥꯛꯂꯤꯕꯁꯦ ꯀꯨꯡꯀꯨꯡꯅ ꯎꯔꯨꯔꯦ꯫ ꯀꯨꯡꯀꯨꯡꯁꯨ ꯃꯈꯣꯏ ꯎꯕꯗꯒꯤ ꯑꯣꯖꯥ ꯀꯗꯥꯏꯗꯅꯣ? ꯕꯤꯅꯣꯏꯁꯦ ꯆꯞ ꯂꯦꯞꯄꯤ꯫ ꯏꯕꯨꯡꯉꯣ ꯅꯪꯗꯤ ꯌꯥꯍꯧ ꯌꯥꯝꯅ ꯉꯜꯂꯤꯅ? ꯕꯤꯅꯣꯏꯅ ꯍꯥꯏꯔꯛꯏ꯫ ꯑꯩ ꯊꯕꯛ ꯑꯃ ꯆꯠꯂꯤꯕꯅꯤ꯫ ꯑꯩ ꯀꯣꯟꯅ ꯋꯥꯔꯤ ꯍꯥꯏꯔꯒꯦ꯫ ꯈꯔ ꯉꯟꯅ ꯆꯠꯇꯕ ꯌꯥꯗꯕꯅꯤ꯫ ꯑꯗꯨꯒ ꯑꯩꯅ ꯂꯥꯛꯂꯕ ꯇꯨꯡꯗ ꯋꯥꯔꯤ ꯄꯨꯟꯅ ꯁꯥꯔꯒꯦ꯫ ꯐꯖ ꯂꯩꯌꯨꯀꯣ, ꯅꯪꯒꯤ ꯕꯣꯜ ꯁꯥꯟꯅꯕꯗꯣ ꯑꯩ ꯌꯦꯡꯗꯣꯏꯅꯤ꯫ ꯀꯨꯡꯀꯨꯡꯁꯨ ꯈꯪꯗꯕꯗꯒꯤ ꯑꯣꯖꯥ ꯊꯕꯛꯇꯨ ꯃꯥꯏ ꯄꯥꯛꯄꯤꯔꯛꯑꯣ, ꯃꯥꯏ ꯄꯥꯛꯄ ꯑꯣꯏꯕꯤꯔꯛꯑꯣ ꯍꯥꯏꯗꯨꯅ ꯍꯥꯏꯈꯤ꯫ ꯀꯔꯤꯕꯨ ꯊꯣꯛꯀꯗꯣꯔꯤ? ꯕꯤꯅꯣꯏꯁꯨ ꯍꯥꯏꯔꯒ ꯍꯔꯥꯎꯅ ꯆꯠꯈꯤ꯫ ꯆꯠꯂꯤꯕ ꯊꯕꯛ ꯑꯁꯤꯗꯤ ꯀꯨꯡꯀꯨꯡꯒꯤ ꯃꯃꯥ ꯍꯥꯠꯄ ꯆꯠꯂꯤꯕꯅꯤ꯫ ꯀꯨꯡꯀꯨꯡꯗꯤ ꯈꯪꯗꯕꯅꯤꯅ ꯆꯠꯂꯤꯕ ꯊꯕꯛꯇꯣ ꯃꯥꯏ ꯄꯥꯛꯄꯤꯔꯛꯑꯣꯁꯨ ꯍꯥꯏꯔꯤ꯫ ꯍꯌꯦꯡ ꯃꯈꯥ ꯉꯥꯏꯕꯤꯔꯝꯃꯨ꯫ ꯃꯥꯏꯕ ꯕꯤꯅꯣꯏꯅ ꯊꯕꯛ ꯑꯗꯣ ꯄꯥꯡꯊꯣꯛꯂꯨꯔꯒ ꯍꯜꯂꯛꯄ ꯃꯇꯝꯗ ꯁꯣꯏꯗꯅꯃꯛꯀꯤ ꯋꯥꯔꯤ ꯑꯁꯤ ꯀꯨꯡꯀꯨꯡꯅ ꯇꯝꯂꯕ ꯌꯥꯏ꯫ ꯃꯇꯝ ꯑꯗꯨꯗ ꯀꯔꯤ ꯊꯣꯛꯀꯗꯣꯔꯤ? ꯃꯌꯥꯝꯒꯤ ꯋꯥꯈꯜꯗ ꯐꯥꯎꯕꯤꯔꯛꯄꯁꯤꯡ ꯑꯗꯨꯁꯨ ꯀꯃꯦꯟꯗ ꯍꯥꯏꯕꯤꯔꯝꯃꯨ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫